ꯑꯩꯈꯣꯏꯅ ꯑꯩꯈꯣꯏꯒꯤ ꯂꯩꯕꯥꯛꯀꯤ ꯑꯦꯁꯦꯝꯕ꯭ꯂꯤꯒꯤ ꯃꯤꯐꯝ ꯑꯁꯤꯗ ꯑꯦꯁꯦꯝꯕ꯭ꯂꯤ ꯑꯁꯤꯒꯤ ꯋꯥꯍꯧꯗꯣꯛ ꯑꯣꯏꯕ, ꯍꯥꯏꯗꯤ ꯐꯝꯕ ꯅꯨꯃꯤꯠ ꯑꯗꯨꯒꯤ ꯋꯥꯍꯧꯗꯣꯛ ꯄꯤꯕꯤꯔꯛꯄ ꯃꯇꯝꯗ ꯒꯕꯔꯅꯔꯅ ꯃꯤꯇꯩꯂꯣꯟꯅ ꯑꯩꯈꯣꯏꯒꯤ ꯑꯦꯁꯦꯝꯕ꯭ꯂꯤꯒꯤ ꯋꯥꯍꯧꯗꯣꯛ ꯑꯗꯨ ꯇꯉꯥꯏ ꯐꯗꯅ ꯑꯣꯏꯍꯟꯕꯤꯌꯨ ꯍꯥꯏꯕ ꯋꯥꯐꯝꯁꯤꯅꯤ꯫ ꯍꯧꯈꯤꯕ ꯇꯥꯡ 20ꯗ ꯑꯩꯈꯣꯏꯅ ꯂꯥꯛꯀꯗꯧꯔꯤꯕ ꯐꯦꯕ꯭ꯔꯨꯋꯥꯔꯤ 28ꯗ ꯃꯅꯤꯄꯨꯔ ꯑꯦꯁꯦꯝꯕ꯭ꯂꯤꯒꯤ ꯃꯤꯐꯝ ꯍꯧꯒꯗꯧꯔꯤꯕ ꯑꯁꯤꯒꯤ ꯃꯥꯡꯑꯣꯏꯅꯅ ꯑꯩꯈꯣꯏꯅ ꯏꯀꯥꯏ ꯈꯨꯝꯅꯖꯔꯕ ꯒꯕꯔꯅꯔꯗ ꯑꯩꯈꯣꯏꯅ ꯑꯩꯈꯣꯏꯒꯤ ꯃꯦꯃꯣꯔꯦꯟꯗꯝ ꯑꯃ ꯄꯤꯁꯤꯟꯖꯈꯤ꯫ ꯃꯦꯃꯣꯔꯦꯟꯗꯝ ꯑꯗꯨꯗ ꯑꯩꯈꯣꯏꯅ ꯄꯤꯁꯤꯟꯖꯕꯒꯤ ꯃꯔꯝꯗꯤ ꯑꯩꯈꯣꯏꯅ ꯃꯅꯤꯄꯨꯔ ꯑꯦꯁꯦꯝꯕ꯭ꯂꯤ ꯑꯁꯤꯒꯤ ꯑꯍꯧꯕ ꯅꯨꯃꯤꯠ ꯑꯁꯤꯗ ꯏꯀꯥꯏ ꯈꯨꯝꯅꯖꯔꯕ ꯒꯕꯔꯅꯔꯅ ꯑꯦꯁꯦꯝꯕ꯭ꯂꯤꯒꯤ ꯋꯥꯍꯧꯗꯣꯛ ꯄꯤꯕꯤꯔꯛꯄ ꯃꯇꯝꯗ ꯃꯤꯇꯩꯂꯣꯟ, ꯃꯤꯇꯩ ꯃꯌꯦꯛꯅ ꯏꯕ, ꯃꯤꯇꯩꯂꯣꯟꯅ ꯏꯕ ꯋꯥꯍꯩꯁꯤꯡ ꯑꯗꯨ ꯁꯤꯖꯤꯟꯅꯕꯤꯌꯨ ꯍꯥꯏꯕ ꯋꯥꯐꯝꯗ ꯑꯩꯈꯣꯏꯅ ꯍꯧꯈꯤꯕ ꯇꯥꯡ 20ꯒꯤ ꯅꯨꯡꯊꯤꯜ ꯄꯨꯡ 1 ꯇꯥꯕ ꯃꯇꯝꯗ ꯖꯦꯅꯔꯦꯜ ꯁꯦꯀ꯭ꯔꯦꯇꯔꯤ, ꯄ꯭ꯔꯁꯤꯗꯦꯟꯠ ꯑꯃꯗꯤ ꯐꯥꯏꯅꯥꯟꯁ ꯁꯦꯀ꯭ꯔꯦꯇꯔꯤ ꯑꯩꯈꯣꯏ ꯄꯨꯜꯂꯒ ꯄꯤꯁꯤꯟꯖꯔꯨꯕꯅꯤ꯫ ꯃꯗꯨꯒꯤ ꯃꯇꯨꯡꯗ ꯉꯁꯤꯒꯤ ꯌꯥꯏꯐꯔꯕ ꯄꯨꯡꯐꯝ ꯍꯥꯏꯔꯦꯟꯒꯤ 14ꯅꯤ ꯄꯥꯟꯕ 23 ꯍꯥꯏꯔꯤꯕ ꯅꯨꯃꯤꯠ ꯑꯁꯤꯗ ꯑꯩꯈꯣꯏꯅ ꯇꯉꯥꯏ ꯐꯗꯅ ꯂꯩꯕꯥꯛ ꯃꯤꯌꯥꯝꯗ ꯈꯪꯍꯟꯗꯕ ꯌꯥꯗꯕ, ꯂꯩꯕꯥꯛ ꯃꯤꯌꯥꯝꯒꯤꯗꯃꯛ ꯇꯧꯖꯔꯤꯕ ꯊꯕꯛꯁꯤꯡ ꯑꯁꯦ ꯃꯁꯤ ꯈꯪꯍꯟꯗꯕ ꯌꯥꯗꯕꯒꯤ ꯇꯥꯟꯖꯥ ꯑꯗꯨ ꯑꯣꯏꯔꯛꯄꯗꯒꯤ ꯍꯥꯏꯔꯤꯕ ꯄ꯭ꯔꯦꯁ ꯃꯤꯠ ꯑꯁꯤ ꯁꯤꯟꯖꯕꯅꯤ ꯍꯥꯏꯕ ꯋꯥꯐꯝꯁꯤ ꯊꯝꯖꯒꯦ꯫ ꯑꯩꯈꯣꯏꯅ ꯑꯩꯈꯣꯏꯒꯤ ꯂꯩꯕꯥꯛꯀꯤ ꯑꯦꯁꯦꯝꯕ꯭ꯂꯤꯒꯤ ꯃꯤꯐꯝ ꯑꯁꯤꯗ ꯑꯦꯁꯦꯝꯕ꯭ꯂꯤ ꯑꯁꯤꯒꯤ ꯋꯥꯍꯧꯗꯣꯛ ꯑꯣꯏꯕ, ꯍꯥꯏꯗꯤ ꯐꯝꯕ ꯅꯨꯃꯤꯠ ꯑꯗꯨꯒꯤ ꯋꯥꯍꯧꯗꯣꯛ ꯑꯣꯏꯕ, ꯋꯥꯍꯧꯗꯣꯛ ꯄꯤꯕꯤꯔꯛꯄ ꯃꯇꯝꯗ ꯒꯕꯔꯅꯔꯅ, ꯏꯀꯥꯏ ꯈꯨꯝꯅꯖꯔꯕ ꯒꯕꯔꯅꯔꯅ ꯃꯤꯇꯩꯂꯣꯟꯅ ꯑꯩꯈꯣꯏꯒꯤ ꯑꯦꯁꯦꯝꯕ꯭ꯂꯤꯒꯤ ꯋꯥꯍꯧꯗꯣꯛ ꯑꯗꯨ ꯇꯉꯥꯏ ꯐꯗꯅ ꯑꯣꯏꯍꯟꯕꯤꯌꯨ ꯍꯥꯏꯕ ꯋꯥꯐꯝꯁꯤꯅꯤ꯫ ꯀꯔꯤꯒꯤꯅꯣ ꯍꯥꯏꯕꯗ ꯑꯩꯈꯣꯏꯒꯤ ꯃꯤꯇꯩꯂꯣꯟ ꯑꯁꯤ ꯂꯝꯗꯝ ꯑꯁꯤꯗ ꯌꯦꯜꯍꯧꯃꯤ ꯈꯨꯗꯤꯡꯃꯛꯅ ꯉꯥꯡꯅꯔꯤꯕ, ꯌꯦꯜꯍꯧꯃꯤ ꯈꯨꯗꯤꯡꯃꯛꯅ ꯉꯥꯡꯅꯔꯤꯕ ꯂꯣꯟꯁꯤꯡ ꯑꯁꯤ ꯑꯃꯒ ꯑꯃꯒ ꯃꯥꯟꯅꯗꯦ꯫ ꯌꯦꯜꯍꯧꯃꯤꯁꯤꯡ ꯑꯁꯤꯅ ꯐꯥꯎꯅ ꯂꯣꯟ ꯑꯣꯏꯔꯤꯕ ꯃꯤꯇꯩꯂꯣꯟ ꯑꯁꯦ, ꯃꯁꯤꯅ ꯃꯔꯝ ꯑꯣꯏꯔꯒ ꯑꯩꯈꯣꯏꯅ ꯑꯦꯁꯦꯝꯕ꯭ꯂꯤꯗ ꯇꯉꯥꯏ ꯐꯗꯅ ꯃꯤꯇꯩ ꯃꯌꯦꯛꯅ ꯏꯕ ꯃꯤꯇꯩꯂꯣꯟ ꯑꯣꯏꯅ ꯁꯤꯖꯤꯟꯅꯕꯤꯌꯨ ꯍꯥꯏꯕ ꯋꯥꯐꯝꯁꯤ ꯊꯝꯖꯕꯅꯤ꯫ ꯑꯩꯈꯣꯏꯅ ꯊꯝꯖꯕꯒꯤ ꯃꯔꯝꯗꯤ ꯃꯇꯝ ꯁꯥꯡꯅ ꯂꯣꯟ ꯑꯁꯤ ꯑꯩꯈꯣꯏꯅ ꯁꯤꯖꯤꯟꯅꯗꯨꯅ ꯂꯩꯔꯛꯄ, ꯃꯇꯝ ꯁꯥꯡꯅ ꯑꯩꯈꯣꯏꯒꯤ ꯂꯩꯃꯤꯟꯅꯔꯤꯕ ꯀꯥꯡꯂꯨꯞ ꯐꯨꯔꯨꯞ ꯈꯨꯗꯤꯡꯃꯛ ꯑꯁꯦ ꯑꯦꯁꯦꯝꯕ꯭ꯂꯤꯒꯤ ꯃꯇꯝꯗ ꯃꯥꯒꯤ ꯃꯥꯒꯤ ꯍꯩꯖꯕ ꯏꯪꯂꯤꯁꯀꯨꯝꯕ, ꯍꯤꯟꯗꯤꯒꯨꯝꯕ ꯑꯇꯣꯞꯄ ꯂꯣꯟꯗ ꯈꯟꯅ ꯅꯩꯅꯕꯒꯤ ꯃꯌꯥꯝ ꯑꯃ ꯌꯥꯎꯔꯛꯄ, ꯃꯁꯤꯅ ꯃꯔꯝ ꯑꯣꯏꯔꯒ ꯑꯩꯈꯣꯏꯒꯤ ꯇꯨꯡꯗ ꯍꯧꯔꯛꯏꯕ ꯃꯤꯍꯧꯔꯣꯟꯁꯤꯡ, ꯌꯦꯜꯍꯧꯃꯤꯁꯤꯡ ꯑꯩꯈꯣꯏꯗ ꯌꯥꯝꯅ ꯑꯋꯥꯕ, ꯈꯪꯅꯤꯡꯕ ꯑꯦꯁꯦꯝꯕ꯭ꯂꯤꯒꯤ ꯋꯥꯔꯣꯜꯁꯤꯡ ꯑꯗꯨ ꯈꯪꯅꯤꯡꯗꯤ ꯈꯪꯅꯤꯡꯉꯒ ꯂꯣꯟꯁꯤꯡ ꯑꯗꯨꯅ ꯍꯤꯟꯗꯤꯅ ꯏꯪꯂꯤꯁꯅ ꯉꯥꯡꯅꯈꯤꯕꯅ ꯃꯔꯝ ꯑꯣꯏꯔꯒ ꯆꯞ ꯆꯥꯅ ꯈꯪꯕ ꯉꯝꯗꯕ ꯍꯥꯏꯕꯁꯦ ꯑꯩꯈꯣꯏꯒꯤ ꯌꯥꯝꯅ ꯑꯋꯥꯕ ꯑꯃ ꯑꯣꯏꯕ꯫ ꯇꯉꯥꯏ ꯐꯗꯅ ꯃꯁꯤꯒꯨꯝꯕ ꯑꯋꯥꯕꯁꯤꯡ ꯑꯁꯤ ꯀꯣꯛꯅꯅꯕꯒꯤꯗꯃꯛꯇ ꯑꯩꯈꯣꯏꯅ ꯃꯤꯂꯥꯟꯅ ꯍꯣꯠꯅꯖꯕꯅꯤ꯫ ꯑꯩꯈꯣꯏꯅ ꯃꯤꯐꯝ ꯑꯁꯤꯗ ꯇꯉꯥꯏ ꯐꯗꯅ ꯇꯧꯖꯍꯟꯅꯤꯡꯕ ꯈꯔꯗꯤ ꯑꯩꯈꯣꯏꯒꯤ ꯑꯦꯁꯦꯝꯕ꯭ꯂꯤꯗ ꯈꯟꯅ ꯅꯩꯅꯔꯛꯄ ꯃꯇꯝꯗ ꯃꯤꯇꯩꯂꯣꯟꯅ ꯈꯟꯅꯕꯤꯔꯒ ꯃꯤꯇꯩꯂꯣꯟꯅ ꯀꯔꯤꯒꯨꯝꯕ ꯁꯨꯃꯥꯏꯅ ꯊꯕꯛꯁꯤ ꯇꯧꯒꯅꯤ, ꯃꯤꯌꯥꯝꯒꯤꯗꯃꯛꯇ ꯁꯔꯀꯥꯔꯅ ꯑꯗꯒꯤ ꯂꯩꯉꯥꯛꯅ ꯊꯕꯛꯁꯤ ꯁꯨꯃꯥꯏꯅ ꯆꯠꯊꯒꯅꯤ ꯍꯥꯏꯕꯅꯆꯤꯡꯕꯁꯤ ꯃꯤꯇꯩꯂꯣꯟꯅ ꯈꯟꯅꯕꯤꯔꯒ ꯃꯤꯇꯩꯂꯣꯟꯅ ꯈꯟꯅꯔꯕ ꯋꯥꯍꯩꯁꯤꯡ, ꯈꯟꯅꯔꯕ ꯄꯣꯏꯟꯠꯁꯤꯡ ꯑꯗꯨ ꯃꯤꯇꯩ ꯃꯌꯦꯛꯅ ꯂꯥꯏꯔꯤꯛ ꯑꯣꯏꯅ ꯏꯔꯒ ꯐꯣꯡꯗꯣꯛꯍꯟꯕꯒꯤ ꯑꯄꯥꯝꯕꯗꯨꯅꯤ ꯃꯤꯂꯥꯟꯅ ꯊꯝꯖꯔꯤꯕꯁꯤ꯫ ꯂꯣꯏꯅꯅ ꯑꯦꯁꯦꯝꯕ꯭ꯂꯤꯗ ꯃꯤꯇꯩꯂꯣꯟ, ꯃꯤꯇꯩ ꯃꯌꯦꯛꯄꯨ, ꯍꯥꯏꯗꯤ ꯃꯤꯇꯩꯂꯣꯟ ꯑꯁꯤ, ꯑꯩꯈꯣꯏꯒꯤ ꯃꯤꯇꯩꯂꯣꯟ ꯑꯁꯤ ꯇꯉꯥꯏ ꯐꯗꯅ ꯆꯥꯎꯈꯠꯍꯟꯅꯕꯒꯤꯗꯃꯛꯇ ꯃꯤꯂꯥꯟꯅ ꯃꯤꯇꯩꯂꯣꯟꯅ ꯉꯥꯡꯅꯔꯤꯕ ꯃꯤꯇꯩ ꯃꯌꯦꯛꯁꯤ, ꯃꯌꯦꯛꯄꯨꯁꯤꯁꯨ ꯐꯖꯅ ꯃꯄꯨꯡ ꯐꯥꯅ ꯆꯠꯅꯍꯟꯅꯕ ꯄꯥꯟꯗꯝꯗ ꯃꯤꯇꯩꯂꯣꯟ ꯑꯁꯤꯒꯤ ꯇꯣꯉꯥꯟꯕ ꯑꯦꯁꯦꯝꯕ꯭ꯂꯤꯗ ꯃꯁꯤꯒꯤ ꯃꯔꯨꯑꯣꯏꯕ ꯕꯖꯦꯠ ꯍꯥꯞꯄꯤꯗꯨꯅ ꯃꯤꯇꯩꯂꯣꯟ ꯑꯁꯤꯕꯨ ꯆꯥꯎꯈꯠꯅꯕꯒꯤ ꯂꯝꯕꯤꯗ ꯄꯨꯔꯛꯄꯤꯌꯨ꯫ ꯂꯣꯏꯅꯅ ꯑꯦꯁꯦꯝꯕ꯭ꯂꯤꯅ ꯕꯖꯦꯠ ꯑꯁꯤ ꯇꯉꯥꯏ ꯐꯗꯅ ꯍꯥꯞꯇꯕ ꯌꯥꯗꯕꯅꯤ ꯍꯥꯏꯅ ꯈꯟꯕꯤꯔꯒ ꯃꯔꯨꯑꯣꯏꯕ ꯂꯩꯉꯥꯛꯄꯁꯤꯡ, ꯑꯣꯅꯔꯦꯕꯜ CM, honourable ꯃꯤꯅꯤꯁꯇꯔꯁꯤꯡ, MLAꯁꯤꯡꯅ ꯄꯨꯟꯅ ꯈꯟꯅ ꯅꯩꯅꯕꯤꯔꯒ ꯃꯤꯇꯩ ꯃꯌꯦꯛꯀꯤꯗꯃꯛ ꯇꯣꯉꯥꯟꯕ ꯕꯖꯦꯠ ꯑꯃ ꯍꯥꯞꯄꯤꯌꯨ ꯍꯥꯏꯕ ꯋꯥꯐꯝꯁꯤ ꯊꯝꯖꯒꯦ꯫